ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯊꯥ 4 ꯅꯧꯄꯨꯔꯕꯤ ꯑꯃꯕꯨ ꯔꯦꯞ ꯇꯧꯕꯗ ꯆꯦꯟꯅꯕ ꯑꯅꯤ ꯖꯦꯜ ꯌꯧꯈ꯭ꯔꯦ꯫ ꯏꯝꯐꯥꯜ ꯋꯦꯁꯀꯤ ꯃꯐꯝ ꯑꯃꯗꯒꯤ ꯆꯍꯤ 19 ꯔꯣꯝ ꯁꯨꯔꯕꯤ ꯃꯧ ꯑꯃ ꯃꯁꯥꯁꯨ ꯊꯥ 4ꯒꯤ ꯅꯧꯄꯨꯔꯕꯤ ꯑꯃꯗ ꯊꯥꯡ ꯎꯠꯇꯨꯅ ꯀꯤꯍꯟ ꯈꯪꯍꯟꯗꯨꯅ ꯅꯝꯖꯥ ꯅꯝꯊꯦꯛ ꯄꯤꯈ꯭ꯔꯦ ꯍꯥꯏꯕ ꯀꯤꯌꯥꯝꯒꯩ ꯃꯃꯥꯡ ꯂꯩꯀꯥꯏꯗꯒꯤ ꯍꯧꯖꯤꯛꯅ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯃꯅꯥ ꯏꯪꯈꯣꯜ ꯃꯃꯥꯡ ꯂꯩꯀꯥꯏꯗ ꯂꯩꯕ ꯑꯣꯏꯅꯥꯝ ꯁꯅꯥꯇꯣꯝꯕ, ꯆꯍꯤ 42, ꯑꯄꯣꯛꯄ ꯑꯣ ꯅꯕꯀꯨꯃꯥꯔ ꯑꯃꯗꯤ ꯃꯅꯥ ꯏꯪꯈꯣꯜ ꯃꯃꯥꯡ ꯂꯩꯀꯥꯏ ꯑꯗꯨꯗꯒꯤ ꯀꯣꯏꯖꯝ ꯑꯖꯤꯠ ꯀꯨꯃꯥꯔ ꯑꯦꯂꯥꯏꯁ ꯏꯅꯥꯎ, ꯆꯍꯤ 35, ꯑꯄꯣꯛꯄ ꯀꯦ ꯅꯤꯃꯥꯏꯕꯨ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯏꯝꯐꯥꯜ ꯋꯦꯁ 1, JMFC 1ꯅ ꯖꯨꯗꯤꯁꯤꯌꯦꯜ ꯀꯁꯇꯗꯤ ꯔꯤꯃꯥꯟ ꯄꯤꯕꯗꯒꯤ ꯑꯦꯀ꯭ꯌꯨꯖ ꯑꯅꯤꯃꯛ ꯉꯁꯤ ꯖꯦꯜ ꯌꯧꯈ꯭ꯔꯦ꯫ ꯂꯣꯏꯅꯅ ꯚꯤꯛꯇꯤꯝꯒꯤ ꯀꯩꯔꯣꯏ ꯂꯩꯀꯥꯏꯒꯤ ꯃꯩꯔꯥ ꯄꯥꯏꯕꯤ ꯀꯌꯥꯅ ꯑꯦꯀ꯭ꯌꯨꯖ ꯑꯅꯤꯕꯨ ꯀꯣꯔꯠꯇ ꯄꯨꯊꯣꯔꯛꯀꯅꯤ ꯍꯥꯏꯕ ꯄꯥꯎ ꯇꯥꯕꯗꯒꯤ ꯂꯝꯐꯦꯜ ꯀꯣꯔꯠ ꯀꯝꯄ꯭ꯂꯦꯛꯁꯇ ꯊꯣꯝꯖꯤꯜꯂꯛꯇꯨꯅ ꯄꯨꯂꯤꯁꯀ ꯃꯨꯛꯅꯈ꯭ꯔꯦ ꯍꯥꯏꯔꯤ꯫ ꯋꯥꯊꯣꯛ ꯑꯁꯤꯒꯤ ꯃꯇꯥꯡꯗ ꯚꯤꯛꯇꯤꯝ ꯑꯁꯤꯅ ꯏꯝꯐꯥꯜ ꯋꯦꯁꯀꯤ ꯋꯨꯃꯦꯟ ꯄꯨꯂꯤꯁ ꯁ꯭ꯇꯦꯁꯟꯗ ꯀꯝꯄ꯭ꯂꯦꯟ ꯑꯃ ꯂꯥꯡꯈꯠꯈꯤ꯫ ꯀꯝꯄ꯭ꯂꯦꯟ ꯑꯗꯨꯅ ꯍꯥꯏꯔꯤꯕꯗꯤ ꯊꯥ ꯑꯁꯤꯒꯤ ꯇꯥꯡ 8ꯒꯤ ꯅꯨꯡꯊꯤꯜ ꯄꯨꯡ 3 ꯑꯗꯨꯋꯥꯏꯗ ꯚꯤꯛꯇꯤꯝ ꯑꯗꯨꯅ ꯃꯍꯥꯛꯀꯤ ꯌꯨꯝꯒꯤ ꯀꯥ ꯑꯃꯗ ꯃꯇꯣꯝꯇ ꯂꯩꯔꯤꯉꯩ ꯇꯥꯟꯖꯥꯗ ꯃꯃꯥꯏꯗ ꯃꯥꯁꯛꯀ ꯂꯣꯏꯅꯅ ꯈꯨꯗꯩ ꯐꯤꯅ ꯌꯦꯠꯁꯤꯟꯕ ꯁꯛꯈꯪꯗꯕ ꯃꯤꯑꯣꯏ ꯑꯅꯤ ꯀꯥ ꯑꯗꯨꯗ ꯆꯪꯂꯛꯈꯤ꯫ ꯃꯇꯝ ꯑꯗꯨꯗ ꯃꯤꯑꯣꯏ ꯑꯅꯤ ꯑꯗꯨꯅ ꯅꯨꯄꯤ ꯑꯗꯨꯒꯤ ꯃꯈꯨꯠ ꯑꯃꯗꯤ ꯃꯈꯣꯡ ꯐꯥꯎꯕ ꯆꯨꯅꯤ ꯐꯤꯅ ꯎꯒꯤ ꯐꯤꯌꯥꯟꯗ ꯄꯨꯟꯁꯤꯟꯗꯨꯅ ꯃꯍꯥꯛꯄꯨ ꯅꯝꯖꯥ ꯅꯝꯊꯦꯛꯅꯈꯤꯕꯅꯤ꯫ ꯚꯤꯛꯇꯤꯝ ꯑꯁꯤꯅ ꯃꯤ ꯇꯥꯟꯅꯅꯕ ꯂꯥꯎꯅꯅꯕ ꯍꯣꯠꯅꯕꯗ ꯃꯤꯑꯣꯏ ꯑꯅꯤ ꯑꯗꯨꯅ ꯊꯥꯡ ꯎꯗꯨꯅ ꯊꯧꯗꯣꯛ ꯑꯁꯤ ꯀꯅꯥꯗꯁꯨ ꯈꯪꯍꯟꯕ ꯌꯥꯔꯣꯏ, ꯀꯔꯤꯒꯨꯝꯕ ꯈꯪꯍꯜꯂꯒꯗꯤ ꯃꯍꯥꯛꯄꯨ ꯍꯥꯠꯀꯅꯤ ꯍꯥꯏꯅ ꯀꯤꯍꯟ ꯈꯪꯍꯟꯈꯤꯕꯅꯤ ꯍꯥꯏꯔꯦ꯫ ꯄꯨꯂꯤꯁꯅ ꯊꯧꯗꯣꯛ ꯑꯗꯨꯕꯨ FIR ꯆꯟꯗꯨꯅ ꯁꯅꯥꯇꯣꯝꯕ ꯑꯃꯗꯤ ꯑꯖꯤꯠ ꯀꯨꯃꯥꯔꯕꯨ ꯐꯥꯗꯨꯅ ꯋꯥꯍꯪ ꯄꯥꯎꯍꯪ ꯆꯠꯊꯈꯤ꯫ ꯄꯨꯂꯤꯁꯅ ꯅꯨꯄꯤ ꯑꯗꯨꯒꯤ ꯖꯕꯥꯟ ꯃꯈꯥ ꯇꯥꯅ ꯂꯧꯈꯤꯕꯗ ꯚꯤꯛꯇꯤꯝ ꯑꯗꯨ ꯊꯥ 4ꯒꯤ ꯅꯧꯄꯨꯔꯤꯕꯤꯅꯤ꯫ ꯀꯦꯁ ꯑꯁꯤꯒ ꯃꯔꯤ ꯂꯩꯅꯅ ꯑꯦꯀ꯭ꯌꯨꯖ ꯑꯅꯤꯒꯤ ꯀꯥꯎꯟꯁꯤꯜꯅꯁꯨ JMFC 1ꯗ ꯑꯦꯀ꯭ꯌꯨꯖ ꯑꯅꯤꯃꯛ ꯕꯦꯜ ꯄꯤꯕꯤꯅꯅꯕ ꯄ꯭ꯔꯦꯌꯔ ꯅꯤꯔꯛꯈꯤ꯫ ꯅꯥꯀꯜ ꯑꯅꯤꯃꯛꯀꯤ ꯁꯕꯃꯤꯁꯟꯁꯤꯡ ꯀꯣꯔꯠꯅ ꯇꯥꯔꯕ ꯃꯇꯨꯡ ꯑꯦꯀ꯭ꯌꯨꯖ ꯑꯅꯤꯃꯛ ꯖꯨꯗꯤꯁꯤꯌꯦꯜ ꯀꯁꯇꯗꯤ ꯔꯤꯃꯥꯟ ꯄꯤꯔꯦ ꯍꯥꯏꯅ JMFC 1ꯅ ꯂꯥꯎꯊꯣꯛꯈꯤ꯫ ꯋꯥꯊꯣꯛ ꯑꯁꯤꯒ ꯃꯔꯤ ꯂꯩꯅꯅ ꯚꯤꯛꯇꯤꯝ ꯑꯁꯤꯒꯤ ꯂꯩꯀꯥꯏꯒꯤ ꯃꯩꯔꯥ ꯄꯥꯏꯕꯤ ꯀꯌꯥ ꯂꯝꯐꯦꯜ ꯀꯣꯔꯠ ꯀꯝꯄ꯭ꯂꯦꯛꯁ ꯇꯝꯅ ꯊꯣꯝꯖꯤꯜꯂꯛꯈꯤ꯫ ꯑꯦꯀ꯭ꯌꯨꯖ ꯑꯅꯤꯃꯛ ꯀꯣꯔꯠꯇ ꯄꯨꯊꯣꯛꯅꯅꯕ ꯍꯣꯠꯅꯕꯗ ꯃꯁꯤꯡ ꯌꯥꯝꯂꯕ ꯄꯨꯂꯤꯁ ꯄꯥꯔꯁꯟ ꯀꯌꯥ ꯂꯥꯛꯇꯨꯅ ꯈꯣꯡꯖꯪ ꯑꯗꯨꯗ ꯁꯔꯨꯛ ꯌꯥꯔꯤꯕ ꯅꯨꯄꯤꯁꯤꯡ ꯑꯗꯨꯕꯨ ꯀꯣꯔꯠ ꯀꯝꯄ꯭ꯂꯦꯛꯁꯀꯤ ꯋꯥꯡꯃꯗ ꯍꯣꯏꯗꯣꯛꯇꯨꯅ ꯄꯥꯝꯗꯕ ꯊꯧꯗꯣꯛ ꯊꯣꯛꯇꯅꯕ ꯆꯦꯛꯁꯤꯟ ꯊꯧꯔꯥꯡꯁꯤꯡ ꯂꯧꯈꯠꯄꯗ ꯄꯨꯂꯤꯁꯀ ꯃꯨꯛꯅꯈꯤ꯫ ꯂꯣꯏꯅꯅ ꯈꯣꯡꯖꯪ ꯑꯗꯨꯗ ꯁꯔꯨꯛ ꯌꯥꯈꯤꯕꯁꯤꯡꯅ ꯇꯣꯉꯥꯟ ꯇꯣꯉꯥꯟꯕ ꯋꯥꯐꯝ ꯀꯌꯥ ꯀꯣꯔꯠ ꯇꯝꯅ ꯂꯥꯎꯁꯤꯟꯗꯨꯅ ꯃꯐꯝ ꯑꯗꯨꯗ ꯆꯔꯥꯡꯅꯕꯒꯤ ꯊꯧꯗꯣꯛ ꯊꯣꯛꯈꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯍꯤꯖꯥꯕꯀꯤ ꯑꯊꯤꯡꯕꯗ ꯁꯤꯖꯤꯟꯅꯔꯤꯕ ꯃꯨꯁꯂꯤꯝ ꯅꯨꯄꯤ ꯃꯆꯥꯁꯤꯡ ꯇꯦꯔꯣꯔꯤꯁ ꯑꯣꯔꯒꯅꯥꯏꯖꯦꯁꯟꯒꯤ ꯃꯦꯝꯕꯔꯅꯤ, ꯌꯥꯁꯄꯥꯜ ꯁꯨꯕꯔꯅ꯫ ꯑꯦꯖꯨꯀꯦꯁꯅꯦꯜ ꯏꯟꯁꯇꯤꯇ꯭ꯌꯨꯁꯟꯁꯤꯡꯗ ꯍꯤꯖꯥꯕꯀꯤ ꯑꯊꯤꯡꯕ ꯊꯝꯕꯒꯤ ꯃꯥꯌꯣꯛꯇ ꯀꯔꯅꯥꯇꯀꯥ ꯍꯥꯏ ꯀꯣꯔꯠꯇ ꯋꯥꯀꯠ ꯊꯥꯡꯒꯠꯂꯛꯂꯤꯕ ꯃꯨꯁꯂꯤꯝ ꯅꯨꯄꯤ ꯃꯆꯥꯁꯤꯡ ꯇꯦꯔꯣꯔꯤꯁ ꯑꯣꯔꯒꯅꯥꯏꯖꯦꯁꯟꯒꯤ ꯃꯦꯝꯕꯔꯅꯤ ꯍꯥꯏꯅ ꯚꯥꯔꯇꯤꯌ ꯖꯅꯇꯥ ꯄꯥꯔꯇꯤ, BJP, OBC ꯃꯣꯔꯆꯥꯒꯤ ꯖꯦꯅꯔꯦꯜ ꯁꯦꯀ꯭ꯔꯦꯇꯔꯤ ꯑꯃꯗꯤ ꯎꯗꯨꯄꯤ ꯀꯣꯂꯦꯖ ꯗꯤꯕꯦꯂꯞꯃꯦꯟꯠ ꯀꯃꯤꯇꯤꯒꯤ ꯚꯥꯏꯁ ꯄ꯭ꯔꯁꯤꯗꯦꯟꯠ ꯌꯥꯁꯄꯥꯜ ꯁꯨꯕꯔꯅꯅ ꯐꯣꯡꯗꯣꯛꯈ꯭ꯔꯦ꯫ ꯁꯨꯕꯔꯅꯅ ꯍꯥꯏꯈꯤꯕꯗ, ꯍꯤꯖꯥꯕꯀꯤ ꯑꯊꯤꯡꯕꯕꯨ ꯁꯤꯡꯅꯔꯗꯨꯅ ꯀꯣꯔꯠꯇ ꯆꯠꯂꯤꯕ ꯃꯍꯩꯔꯣꯏ ꯇꯔꯨꯛ ꯑꯗꯨ ꯀꯣꯔꯠꯅ ꯂꯧꯈꯤꯕ ꯋꯥꯔꯦꯞꯇ ꯏꯀꯥꯏ ꯈꯨꯝꯅꯐꯝ ꯊꯣꯛꯄꯅꯤ꯫ ꯃꯈꯣꯏꯅ ꯁ꯭ꯇꯦꯠꯃꯦꯟꯠ ꯑꯗꯨ ꯑꯩꯈꯣꯏꯒꯤ ꯖꯨꯗꯤꯁꯤꯌꯔꯤꯒꯤ ꯃꯤꯡꯆꯠ ꯊꯤꯅꯅꯕ ꯍꯣꯠꯅꯕ ꯊꯧꯑꯣꯡꯅꯤ꯫ ꯃꯈꯣꯏꯁꯤꯡ ꯑꯁꯤ ꯑꯉꯟꯕ ꯃꯇꯝꯒꯤ ꯃꯤꯑꯣꯏꯁꯤꯡꯒ ꯄꯥꯡꯈꯛ ꯑꯣꯏ, ꯑꯅꯧꯕ ꯃꯇꯝꯒꯤ ꯃꯤꯑꯣꯏꯁꯤꯡꯒ ꯆꯨꯁꯤꯟꯅꯗ꯭ꯔꯦ꯫ ꯃꯈꯣꯏꯁꯤꯡ ꯑꯁꯤ ꯇꯦꯔꯣꯔꯤꯁ ꯑꯣꯔꯒꯅꯥꯏꯖꯦꯁꯟꯒꯤ ꯃꯦꯝꯕꯔꯅꯤ꯫ ꯖꯖ ꯑꯍꯨꯝꯒꯤ ꯃꯥꯌꯣꯛꯇ ꯃꯈꯣꯏꯅ ꯄꯤꯔꯤꯕ ꯁ꯭ꯇꯦꯠꯃꯦꯟꯠ ꯑꯗꯨꯅꯗꯤ ꯃꯈꯣꯏꯁꯤꯡ ꯑꯁꯤ ꯇꯦꯔꯣꯔꯤꯁ ꯑꯣꯔꯒꯅꯥꯏꯖꯦꯁꯟꯒ ꯃꯔꯤ ꯂꯩꯅꯩ ꯍꯥꯏꯕꯅꯤ꯫ ꯃꯍꯥꯛꯅ ꯃꯈꯥ ꯇꯥꯅ ꯍꯥꯏꯈꯤꯕꯗ, ꯍꯥꯏꯗ꯭ꯔꯕꯥꯗꯇ ꯃꯐꯝ ꯑꯁꯤꯗ ꯇꯦꯔꯣꯔꯤꯁ ꯑꯣꯔꯒꯅꯥꯏꯖꯦꯁꯟ ꯑꯃ ꯂꯥꯛꯂꯦ, ꯂꯣꯏꯅꯅ ꯃꯦꯗꯤꯌꯥꯗ ꯀꯔꯤ ꯀꯔꯝꯕ ꯁ꯭ꯇꯦꯠꯃꯦꯟꯠ ꯄꯤꯒꯗꯒꯦ ꯍꯥꯏꯕꯒꯤꯗꯃꯛꯇ ꯃꯈꯣꯏꯅ ꯇ꯭ꯔꯦꯟ ꯇꯧꯔꯤ꯫ ꯑꯩꯈꯣꯏꯅ ꯃꯔꯤ ꯂꯩꯅꯕ ꯑꯦꯖꯦꯟꯁꯤꯁꯤꯡꯗ ꯃꯤꯑꯣꯏꯁꯤꯡ ꯑꯁꯤꯒꯤ ꯃꯊꯛꯇ ꯑꯀꯟꯕ ꯑꯦꯛꯁꯟ ꯂꯧꯈꯠꯅꯅꯕ ꯇꯛꯁꯤꯟꯈ꯭ꯔꯦ꯫ ꯍꯤꯖꯥꯕ ꯊꯤꯡꯕꯒꯤ ꯃꯥꯌꯣꯛꯇ ꯌꯥꯅꯤꯡꯗꯕ ꯎꯠꯂꯗꯨꯅ ꯁ꯭ꯇꯦꯠꯃꯦꯟꯠ ꯄꯤꯔꯤꯕ ꯃꯤꯑꯣꯏꯁꯤꯡ ꯑꯁꯤ ꯃꯐꯝ ꯑꯁꯤꯗ ꯂꯩꯕ ꯅꯠꯇ꯭ꯔꯒꯅ ꯊꯕꯛ ꯁꯨꯕ ꯌꯥꯍꯜꯂꯣꯏꯗꯕꯅꯤ꯫ ꯃꯈꯣꯏꯒꯤ ꯊꯥꯖꯕ ꯙꯔꯃ ꯑꯗꯨꯕꯨ ꯆꯠꯂꯤꯕ ꯂꯩꯕꯥꯛ ꯑꯗꯨꯗ ꯆꯠꯈꯤꯕ ꯌꯥꯒꯅꯤ꯫ ꯃꯈꯣꯏꯅ ꯃꯐꯝ ꯑꯁꯤꯗ ꯂꯩꯔꯒ ꯂꯥꯏꯔꯕ ꯃꯍꯩꯔꯣꯏꯁꯤꯡ ꯑꯁꯤꯗ ꯗꯤꯁꯇꯔꯕ ꯇꯧꯐꯝ ꯊꯣꯛꯇꯦ꯫ BJPꯒꯤ ꯂꯤꯗꯔ ꯑꯁꯤꯅ ꯃꯈꯥ ꯇꯥꯅ ꯍꯥꯏꯈꯤꯕꯗ, ꯃꯨꯁꯂꯤꯝ ꯅꯨꯄꯤ ꯃꯆꯥꯁꯤꯡ ꯑꯁꯤꯅ ꯆꯠꯊꯔꯤꯕ ꯊꯧꯑꯣꯡꯁꯤ ꯑꯦꯖꯨꯀꯦꯁꯟ ꯄꯣꯂꯤꯁꯤꯕꯨ ꯃꯥꯡꯍꯟꯅꯅꯕ ꯍꯣꯠꯅꯕꯅꯤ, ꯂꯣꯏꯅꯅ ꯑꯇꯣꯞꯄ ꯃꯍꯩꯔꯣꯏꯁꯤꯡꯗ ꯗꯤꯁꯇꯔꯕ ꯇꯧꯅꯅꯕ ꯍꯣꯠꯅꯕꯅꯤ꯫ ꯑꯩꯈꯣꯏ ꯏꯁꯨ ꯑꯁꯤ ꯀ꯭ꯂꯤꯌꯥꯔ ꯇꯧꯅꯕ ꯕꯦꯁ ꯂꯦꯚꯦꯜꯗ ꯍꯣꯠꯅꯩ꯫ ꯑꯗꯨꯃꯥꯏꯅꯃꯛ, ꯑꯗꯨꯕꯨ ꯃꯈꯣꯏꯅ ꯃꯁꯤꯗ ꯌꯦꯠꯇꯨꯅ ꯑꯗꯨꯃꯛ ꯂꯩꯔꯦ꯫ ꯃꯈꯣꯏ ꯁ꯭ꯇꯗꯤ ꯆꯠꯊꯕ ꯄꯥꯝꯗꯦ, ꯄꯔꯤꯈ꯭ꯌꯥ ꯊꯥꯕꯁꯨ ꯄꯥꯝꯗꯦ꯫ ꯃꯈꯣꯏꯒꯤ ꯏꯟꯇꯦꯟꯁꯟꯗꯤ ꯑꯦꯖꯨꯀꯦꯁꯟ ꯄꯣꯂꯤꯁꯤꯕꯨ ꯑꯀꯥꯏꯕ ꯄꯤꯔꯒ ꯑꯇꯣꯞꯄ ꯃꯍꯩꯔꯣꯏꯁꯤꯡꯗ ꯗꯤꯁꯇꯔꯕ ꯇꯧꯕꯅꯤ꯫ ꯃꯈꯣꯏꯅ ꯍꯥꯏ ꯀꯣꯔꯠꯇ ꯃꯈꯣꯏꯒꯤ ꯑꯙꯤꯀꯥꯔꯒꯤꯗꯃꯛꯇ ꯐꯥꯏꯠ ꯇꯧꯅꯕ ꯑꯦꯄ꯭ꯂꯤꯀꯦꯁꯟ ꯐꯥꯏꯜ ꯇꯧꯈ꯭ꯔꯦ꯫ ꯍꯥꯏ ꯀꯣꯔꯠꯅꯁꯨ ꯃꯈꯣꯏꯒꯤ ꯑꯦꯄ꯭ꯂꯤꯀꯦꯁꯟ ꯑꯗꯨ ꯔꯤꯖꯦꯛ ꯇꯧꯔꯦ꯫ ꯃꯁꯤꯅ ꯇꯥꯛꯄꯗꯤ ꯀꯟꯁꯇꯤꯇ꯭ꯌꯨꯁꯟꯗ ꯀ꯭ꯂꯥꯁꯔꯨꯝꯗ ꯍꯤꯖꯥꯕ ꯎꯞꯄꯨ ꯍꯥꯏꯕꯒꯤ ꯄ꯭ꯔꯣꯕꯤꯖꯟ ꯌꯥꯎꯗꯦ꯫ ꯃꯔꯝ ꯑꯗꯨꯅ ꯃꯈꯣꯏꯅ ꯍꯥꯏ ꯀꯣꯔꯠꯀꯤ ꯑꯣꯔꯗꯔ ꯑꯗꯨ ꯉꯥꯛꯅ ꯆꯠꯐꯝ ꯊꯣꯛꯄꯅꯤ꯫ ꯃꯈꯣꯏꯅ ꯃꯈꯥ ꯇꯥꯅ ꯁ꯭ꯇꯗꯤ ꯆꯠꯊꯅꯤꯡꯕ ꯇꯥꯔꯕꯗꯤ ꯀ꯭ꯂꯥꯁ ꯂꯥꯛꯎ ꯍꯥꯏꯕꯒꯤ ꯋꯥꯐꯝꯁꯨ ꯈꯪꯍꯜꯂꯦ꯫ ꯁꯨꯕꯔꯅꯅ ꯃꯈꯥ ꯇꯥꯅ ꯍꯥꯏꯈꯤꯕꯗ, ꯀꯣꯔꯠꯀꯤ ꯔꯨꯜ ꯑꯃꯗꯤ ꯔꯦꯒꯨꯂꯦꯁꯟꯕꯨ ꯊꯨꯒꯥꯏꯔꯤꯕ ꯃꯤꯑꯣꯏꯁꯤꯡ ꯑꯗꯨ ꯂꯩꯕꯥꯛ ꯑꯁꯤꯒꯤ ꯁꯤꯇꯤꯖꯟꯁꯤꯞ ꯑꯣꯏꯕꯗ ꯃꯇꯤꯛ ꯆꯥꯗꯦ꯫ ꯍꯤꯖꯥꯕꯀꯤ ꯑꯊꯤꯡꯕꯕꯨ ꯁꯤꯡꯅꯔꯤꯕ ꯃꯨꯁꯂꯤꯝ ꯅꯨꯄꯤ ꯃꯆꯥꯁꯤꯡ ꯑꯗꯨꯅ ꯄꯤꯈꯤꯕ ꯁ꯭ꯇꯦꯠꯃꯦꯟꯠ ꯑꯃꯗꯗꯤ ꯒꯚꯔꯟꯃꯦꯟꯠ ꯍꯤꯔꯝ ꯑꯁꯤꯒꯤ ꯃꯇꯥꯡꯗ ꯏꯟꯐ꯭ꯂꯨꯌꯦꯟꯁ ꯇꯧꯔꯦ, ꯃꯁꯤꯒꯤ ꯀꯟꯁꯇꯤꯇ꯭ꯌꯨꯁꯟꯒꯤ ꯃꯥꯌꯣꯛꯇꯅꯤ꯫ ꯃꯈꯣꯏꯅ ꯑꯩꯈꯣꯏꯒꯤ ꯖꯖꯁꯤꯡꯕꯨ ꯃꯔꯥꯜ ꯁꯤꯔꯤ, ꯃꯈꯣꯏꯅ ꯑꯩꯈꯣꯏꯒꯤ ꯖꯨꯗꯤꯁꯤꯌꯔꯤ ꯑꯃ ꯊꯥꯖꯗꯕ ꯇꯥꯔꯒꯗꯤ ꯃꯈꯣꯏꯅ ꯏꯟꯗꯤꯌꯥꯒꯤ ꯁꯤꯇꯤꯖꯟ ꯑꯣꯏꯕ ꯌꯥꯔꯣꯏ ꯍꯥꯏꯔꯤ꯫ CBIꯅ ꯁꯦꯟꯖꯥ ꯊꯨꯝꯖꯥ ꯇꯧꯕꯒꯤ ꯀꯦꯁꯇ ꯖꯥꯃꯤꯌꯥ ꯃꯤꯂꯤꯌꯥ ꯏꯁꯂꯥꯃꯤꯌꯥꯒꯤ ꯄ꯭ꯔꯣꯐꯦꯁꯔ ꯐꯥꯔꯦ꯫ CBIꯅ ꯖꯥꯃꯤꯌꯥ ꯃꯤꯂꯤꯌꯥ ꯏꯁꯂꯥꯃꯤꯌꯥꯒꯤ ꯁꯤꯚꯤꯜ ꯏꯟꯖꯤꯅꯤꯌꯥꯔꯤꯡ ꯗꯤꯄꯥꯔꯠꯃꯦꯟꯠꯇ ꯄ꯭ꯔꯣꯐꯦꯁꯔ ꯑꯣꯏꯅ ꯊꯕꯛ ꯇꯧꯕ ꯈꯥꯂꯤꯗ ꯃꯣꯏꯟ ꯂꯨꯄꯥ ꯂꯥꯈ 1ꯒꯤ ꯁꯦꯟꯐꯝ ꯁꯦꯟꯖꯥ ꯊꯨꯝꯖꯥ ꯇꯧꯕꯒ ꯃꯔꯤ ꯂꯩꯅꯅ ꯐꯥꯔꯦ ꯍꯥꯏꯅ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯤ꯫ ꯄ꯭ꯔꯣꯐꯦꯁꯔ ꯑꯁꯤꯅ ꯁꯦꯟꯖꯥ ꯊꯨꯝꯖꯥ ꯇꯧꯔꯕ ꯃꯇꯨꯡꯗ ꯇꯣꯉꯥꯟ ꯇꯣꯉꯥꯟꯕ ꯄ꯭ꯔꯣꯖꯦꯛꯁꯤꯡꯒꯤ ꯁ꯭ꯇ꯭ꯔꯛꯆꯔꯦꯜ ꯁ꯭ꯇꯦꯕꯤꯂꯤꯇꯤ ꯁꯥꯔꯇꯤꯐꯤꯀꯦꯠ ꯏꯁꯨ ꯇꯧꯏ ꯍꯥꯏꯅ ꯃꯔꯥꯜ ꯁꯤꯔꯤ꯫ ꯈꯥꯂꯤꯗ ꯃꯣꯏꯟ ꯍꯥꯏꯔꯤꯕ ꯄ꯭ꯔꯣꯐꯦꯁꯔ ꯑꯁꯤꯅ ꯒꯨꯔꯨꯒ꯭ꯔꯥꯝꯗ ꯂꯩꯕ ꯆꯤꯟꯇꯦꯜ ꯄꯥꯔꯥ ꯗꯤꯁꯣ ꯑꯦꯄꯥꯔꯠꯃꯦꯟꯠꯇ ꯁ꯭ꯇ꯭ꯔꯛꯆꯔꯦꯜ ꯁꯦꯐꯇꯤꯒꯤ ꯁꯥꯔꯇꯤꯐꯤꯀꯦꯠ ꯄꯤꯈꯤ ꯍꯥꯏꯅ ꯃꯔꯥꯜ ꯁꯤꯔꯤ꯫ ꯍꯥꯏꯔꯤꯕ ꯁ꯭ꯇ꯭ꯔꯛꯆꯔꯦꯜ ꯁꯦꯐꯇꯤꯒꯤ ꯁꯥꯔꯇꯤꯐꯤꯀꯦꯠ ꯄꯤꯈꯤꯕ ꯑꯗꯨ ꯃꯃꯥꯡ ꯊꯥꯗ ꯌꯨꯝ ꯅꯤꯡꯈꯥꯏꯕꯒꯤ ꯊꯧꯗꯣꯛꯇ ꯅꯨꯄꯤ ꯑꯅꯤ ꯁꯤꯈꯤ ꯍꯥꯏꯔꯤ꯫ ꯑꯗꯨꯃꯥꯏꯅꯃꯛ ꯃꯍꯥꯛꯄꯨ ꯐꯥꯒꯠꯂꯤꯕ ꯑꯁꯤ ꯌꯨꯝ ꯅꯤꯡꯈꯥꯏꯕꯒꯤ ꯊꯧꯗꯣꯛ ꯑꯗꯨꯒ ꯃꯔꯤ ꯂꯩꯅꯗꯦ꯫ ꯗꯤꯜꯂꯤꯗ ꯕꯦꯁ ꯇꯧꯕ ꯑꯥꯔꯀꯤꯇꯦꯛꯆꯔ ꯐꯥꯔꯝ ꯑꯃꯗꯒꯤ ꯁꯦꯟꯖꯥ ꯊꯨꯝꯖꯥ ꯇꯧꯕꯒ ꯃꯔꯤ ꯂꯩꯅꯅ ꯃꯍꯥꯛ ꯐꯥꯈꯤꯕꯅꯤ꯫ CBIꯅ MS ꯚꯥꯌꯨꯝ ꯑꯥꯔꯀꯤꯇꯦꯛ ꯇꯧꯈꯤꯕ ꯄ꯭ꯔꯈꯔ ꯄꯋꯥꯔ ꯐꯥꯒꯠꯈ꯭ꯔꯦ꯫ ꯂꯣꯏꯅꯅ ꯀꯝꯄꯅꯤ ꯑꯁꯤꯒꯤ ꯑꯦꯝꯄ꯭ꯂꯣꯌꯤ ꯑꯕꯤꯗ ꯈꯥꯟꯁꯨ ꯐꯥꯔꯦ꯫ CBIꯒꯤ ꯁ꯭ꯄꯣꯛꯁꯄꯔꯁꯟ ꯑꯣꯏꯔꯤꯕ RC ꯖꯣꯁꯤꯅ ꯍꯥꯏꯈꯤꯕꯗ, ꯑꯦꯀ꯭ꯌꯨꯁ ꯑꯗꯨꯒꯤ ꯂꯩꯐꯝꯗ ꯊꯤꯕ ꯍꯨꯝꯕꯒꯤ ꯊꯕꯛ ꯆꯠꯊꯈꯤ꯫ ꯄꯥꯔꯂꯤꯌꯥꯃꯦꯟꯇꯔꯤ ꯄꯦꯅꯦꯜꯅ IAFꯀꯤ ꯃꯄꯥꯡꯒꯜ ꯍꯟꯊꯔꯦ, ꯃꯇꯝ ꯆꯥꯅ ꯐꯥꯏꯇꯔ ꯄ꯭ꯂꯦꯟꯁꯤꯡ ꯂꯩꯁꯤꯟꯅꯅꯕ ꯇꯛꯁꯤꯟꯈ꯭ꯔꯦ꯫ ꯏꯟꯗꯤꯌꯥꯒꯤ ꯑꯣꯏꯅ ꯐꯥꯏꯇꯔ ꯄ꯭ꯂꯦꯟ ꯁ꯭ꯀ꯭ꯋꯥꯗ꯭ꯔꯣꯟ ꯂꯩꯕꯒꯤ ꯇꯉꯥꯏ ꯐꯗꯕ ꯇꯥꯔꯒꯁꯨ ꯍꯧꯖꯤꯛ ꯁ꯭ꯀ꯭ꯋꯥꯗ꯭ꯔꯣꯟ ꯃꯁꯤꯡ 30 ꯈꯛꯇꯃꯛ ꯂꯩꯕꯅ ꯃꯔꯝ ꯑꯣꯏꯔꯒ ꯑꯋꯥꯠꯄ ꯂꯩꯔꯤꯕ ꯁ꯭ꯀ꯭ꯋꯥꯗ꯭ꯔꯣꯟ ꯃꯁꯤꯡ ꯑꯁꯤ ꯃꯦꯟꯈꯠꯅꯅꯕꯒꯤꯗꯃꯛꯇ ꯃꯇꯝ ꯆꯥꯅ ꯑꯍꯦꯟꯕ ꯐꯥꯏꯇꯔ ꯄ꯭ꯂꯦꯟꯁꯤꯡ ꯂꯩꯁꯤꯟꯅꯅꯕ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤ ꯑꯣꯟ ꯗꯤꯐꯦꯟꯁꯅ ꯐꯣꯡꯗꯣꯛꯈ꯭ꯔꯦ꯫ ꯌꯨꯝꯁꯀꯩꯁ ꯅꯨꯃꯤꯠꯇ ꯄꯥꯔꯂꯤꯌꯥꯃꯦꯟꯠꯇ ꯁꯕꯃꯤꯠ ꯇꯧꯔꯛꯈꯤꯕ ꯔꯤꯄꯣꯔꯠ ꯑꯃꯅ ꯍꯥꯏꯔꯤꯕꯗ, ꯀꯃꯤꯇꯤ ꯑꯁꯤꯅ ꯑꯦꯌꯔ ꯐꯣꯔꯁꯅ ꯃꯥꯏꯀꯩ ꯑꯅꯤꯒꯤ ꯗꯤꯇꯔꯦꯟꯁ ꯀꯦꯄꯦꯕꯤꯂꯤꯇꯤ ꯂꯩꯐꯝ ꯊꯣꯛꯏ ꯍꯥꯏꯔꯤ꯫ ꯃꯁꯤ ꯇꯉꯥꯏ ꯐꯗꯅ ꯄꯥꯏꯈꯠꯀꯗꯕ ꯈꯣꯡꯊꯥꯡꯁꯤꯡꯅꯤ꯫ ꯃꯔꯝꯗꯤ ꯏꯟꯗꯤꯌꯥꯒ ꯌꯨꯝꯊꯪꯅꯔꯤꯕ ꯂꯩꯕꯥꯛꯁꯤꯡꯗꯒꯤ ꯑꯀꯤꯕ ꯄꯤꯕꯒꯤ ꯊꯧꯑꯣꯡꯁꯤꯡ ꯑꯁꯤ ꯍꯦꯟꯒꯠꯂꯛꯂꯤꯕ ꯑꯁꯤ ꯊꯧꯁꯥꯗꯅ ꯈꯛ ꯂꯩꯊꯣꯛꯄ ꯌꯥꯔꯣꯏ꯫ ꯄꯦꯅꯦꯜ ꯑꯁꯤꯅ ꯍꯥꯏꯈꯤꯕꯗ, ꯍꯧꯖꯤꯛ ꯂꯩꯔꯤꯕ ꯁ꯭ꯇ꯭ꯔꯦꯡ ꯑꯁꯤ ꯁ꯭ꯀ꯭ꯋꯥꯗ꯭ꯔꯣꯟ 30ꯅꯤ, ꯑꯗꯨꯕꯨ ꯑꯔꯤꯕ ꯃꯈꯜꯒꯤ ꯐꯥꯏꯇꯔ ꯄ꯭ꯂꯦꯟꯁꯤꯡ ꯑꯁꯤ ꯃꯈꯥ ꯇꯥꯅ ꯆꯠꯅꯔꯣꯏꯗꯕꯅꯤꯅ ꯍꯧꯖꯤꯛ ꯂꯩꯔꯤꯕ ꯐꯥꯏꯇꯔ ꯄ꯭ꯂꯦꯟꯒꯤ ꯁ꯭ꯀ꯭ꯋꯥꯗ꯭ꯔꯣꯟ ꯃꯁꯤꯡ ꯑꯁꯤ ꯄ꯭ꯂꯦꯟ ꯑꯁꯤ ꯍꯟꯊꯔꯛꯂꯒꯅꯤ꯫ ꯏꯟꯗꯤꯌꯟ ꯑꯦꯌꯔ ꯐꯣꯔꯁꯀꯤ ꯔꯤꯄ꯭ꯔꯖꯦꯟꯇꯦꯇꯤꯚꯁꯤꯡꯅ ꯁꯕꯃꯤꯠ ꯇꯧꯈꯤꯕꯗ, ꯍꯧꯖꯤꯛ ꯂꯩꯔꯤꯕ ꯐꯤꯕꯝ ꯑꯁꯤꯗ ꯂꯩꯕꯥꯛ ꯑꯁꯤꯅ ꯇꯉꯥꯏ ꯐꯗꯅ ꯗꯔꯀꯥꯔ ꯑꯣꯏꯔꯤꯕꯗꯤ ꯁ꯭ꯀ꯭ꯋꯥꯗ꯭ꯔꯣꯟ ꯃꯁꯤꯡ 82ꯅꯤ꯫ ꯃꯁꯤꯒꯤꯁꯨ ꯃꯊꯛꯇ ꯍꯧꯖꯤꯛ ꯂꯩꯔꯤꯕ ꯐꯥꯏꯇꯔ ꯄ꯭ꯂꯦꯟꯁꯤꯡ ꯑꯁꯤ ꯑꯌꯥꯝꯕꯅ ꯃꯇꯝꯒ ꯆꯨꯅꯔꯛꯇꯕ ꯑꯔꯤꯕ ꯑꯣꯏꯕꯅ ꯐꯥꯏꯇꯔ ꯄ꯭ꯂꯦꯟꯁꯤꯡ ꯑꯁꯤ ꯁꯤꯖꯤꯟꯅꯕ ꯌꯥꯔꯔꯣꯏ꯫ ꯃꯔꯝ ꯑꯗꯨꯅ ꯃꯈꯥ ꯇꯥꯅ ꯁ꯭ꯀ꯭ꯋꯥꯗ꯭ꯔꯣꯟ ꯃꯁꯤꯡ ꯑꯁꯤ ꯑꯍꯣꯡꯕ ꯑꯍꯥꯡꯕ ꯂꯩꯔꯒꯅꯤ꯫ ꯍꯥꯟꯅꯗꯒꯤ ꯍꯧꯅ ꯁ꯭ꯀ꯭ꯋꯥꯗ꯭ꯔꯣꯟꯒꯤ ꯃꯁꯤꯡ ꯑꯋꯥꯠꯄ ꯂꯩꯔꯤꯕ ꯑꯁꯤ ꯑꯔꯤꯕ ꯐꯥꯏꯇꯔ ꯄ꯭ꯂꯦꯟꯁꯤꯡ ꯑꯗꯨꯅ ꯁꯤꯖꯤꯟꯅꯔꯛꯇꯕ ꯃꯇꯝꯗ ꯁ꯭ꯀ꯭ꯋꯥꯗ꯭ꯔꯣꯟ ꯃꯁꯤꯡ ꯑꯁꯤ ꯍꯟꯊꯔꯛꯀꯗꯕ ꯑꯣꯏꯕꯅ ꯑꯊꯨꯕ ꯃꯇꯝꯗ ꯐꯥꯏꯇꯔ ꯄ꯭ꯂꯦꯟꯁꯤꯡ ꯂꯩꯁꯤꯜꯂꯒ ꯑꯋꯥꯠꯄ ꯂꯩꯔꯤꯕ ꯁ꯭ꯀ꯭ꯋꯥꯗ꯭ꯔꯣꯟ ꯃꯁꯤꯡ ꯑꯁꯤ ꯃꯦꯟꯈꯠꯄꯒꯤ ꯇꯉꯥꯏꯐꯗꯕ ꯂꯩ ꯍꯥꯏꯔꯤ꯫ UNꯅ ꯑꯐꯒꯥꯅꯤꯁꯇꯥꯟꯒꯤ ꯇꯥꯂꯤꯕꯥꯟꯒ ꯃꯔꯤ ꯊꯝꯈ꯭ꯔꯦ꯫ ꯉꯁꯤ UN security ꯀꯥꯎꯟꯁꯤꯜꯅ ꯄꯤꯈꯤꯕ ꯚꯣꯠ ꯑꯃꯗ ꯑꯐꯒꯥꯅꯤꯁꯇꯥꯟꯒꯤ ꯇꯥꯂꯤꯕꯥꯟ ꯒꯚꯔꯟꯃꯦꯟꯠꯀ ꯐꯣꯔꯃꯦꯜ ꯑꯣꯏꯅ ꯃꯔꯤ ꯊꯝꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯤ꯫ ꯑꯐꯒꯥꯅꯤꯁꯇꯥꯟ ꯂꯩꯕꯥꯛ ꯑꯁꯤꯗ ꯇꯥꯂꯤꯕꯥꯟꯅ ꯂꯩꯉꯥꯛ ꯁꯥꯁꯟ ꯄꯥꯏꯈ꯭ꯔꯕ ꯃꯇꯨꯡ ꯇꯥꯔꯛꯄ ꯑꯁꯤꯗ ꯄꯥꯛ ꯁꯟꯅ ꯏꯟꯇꯔꯅꯦꯁꯅꯦꯜꯒꯤ ꯔꯤꯀꯣꯒꯅꯤꯁꯟ ꯂꯩꯇ꯭ꯔꯤꯕꯅꯤ ꯍꯥꯏꯔꯤ꯫ ꯇꯥꯂꯤꯕꯥꯟ ꯍꯥꯏꯕ ꯋꯥꯍꯩ ꯑꯁꯤ ꯁꯤꯖꯤꯟꯅꯗꯕ ꯔꯤꯖꯣꯂꯨꯁꯟ ꯑꯃꯗ UN security ꯀꯥꯎꯟꯁꯤꯜꯅ ꯑꯌꯥꯕ ꯄꯤꯈꯤꯕꯅꯤ꯫ ꯂꯣꯏꯅꯅ ꯑꯐꯒꯥꯅꯤꯁꯇꯥꯟꯗ ꯑꯅꯧꯕ ꯆꯍꯤ ꯑꯃꯒ ꯃꯦꯟꯗꯦꯠ ꯑꯣꯏꯅ UN political mission ꯄꯥꯡꯊꯣꯛꯄ ꯌꯥꯈ꯭ꯔꯦ꯫ ꯃꯁꯤ ꯂꯩꯕꯥꯛ ꯑꯁꯤꯗ ꯁꯥꯟꯇꯤ ꯊꯝꯅꯅꯕ ꯍꯣꯠꯅꯕꯗ ꯇꯉꯥꯏꯐꯗꯕ ꯑꯃꯅꯤ꯫ UN security ꯀꯥꯎꯟꯁꯤꯜꯒ ꯄꯤꯅꯈꯤꯕ ꯚꯣꯠ ꯑꯗꯨꯗ 14ꯅ ꯔꯤꯖꯣꯂꯨꯁꯟ ꯑꯗꯨꯕꯨ ꯁꯄꯣꯔꯠ ꯇꯧꯅ ꯚꯣꯠ ꯄꯤꯈꯤ꯫ ꯑꯗꯨꯒ ꯔꯨꯁꯤꯌꯥꯗꯤ ꯚꯣꯠ ꯊꯥꯗꯕ ꯌꯥꯎꯈꯤꯗꯦ꯫ ꯔꯤꯖꯣꯂꯨꯁꯟ ꯑꯗꯨꯅ ꯑꯐꯒꯥꯅꯤꯁꯇꯥꯟꯗ ꯆꯤꯠꯊ ꯅꯥꯟꯊꯗꯨꯅ ꯂꯩꯍꯧꯔꯤꯕ ꯃꯥꯂꯦꯝꯒꯤ ꯑꯇꯩ ꯑꯇꯣꯞꯄ ꯂꯩꯕꯥꯛꯀꯤ ꯃꯤꯑꯣꯏꯁꯤꯡ ꯍꯟꯗꯣꯛꯅꯅꯕ ꯍꯣꯠꯅꯕꯗ ꯃꯇꯦꯡ ꯄꯥꯡꯕ ꯌꯥꯎꯔꯤ ꯍꯥꯏꯔꯤ꯫ ꯑꯣꯂꯦꯝꯄꯤꯛ ꯁꯤꯜꯚꯔ ꯃꯦꯗꯥꯂꯤꯁ ꯋꯦꯠꯂꯤꯐꯇꯔ ꯃꯤꯔꯥꯕꯥꯏ ꯆꯅꯨꯅ ꯀꯃꯟꯋꯦꯜꯊ ꯒꯦꯝꯁ ꯑꯃꯗꯤ ꯑꯦꯁꯤꯌꯥꯒꯤꯗꯃꯛ ꯇ꯭ꯔꯦꯅꯤꯡ ꯆꯠꯊꯔꯒꯅꯤ꯫ ꯑꯣꯂꯦꯝꯄꯤꯛ ꯁꯤꯜꯚꯔ ꯃꯦꯗꯥꯂꯤꯁ ꯋꯦꯠꯂꯤꯐꯇꯔ ꯃꯤꯔꯥꯕꯥꯏ ꯆꯅꯨꯅ ꯂꯥꯛꯀꯗꯧꯔꯤꯕ ꯀꯃꯟꯋꯦꯜꯊ ꯒꯦꯝꯁ ꯑꯃꯗꯤ ꯑꯦꯁꯤꯌꯟ ꯃꯦꯗꯜ ꯂꯧꯅꯅꯕꯒꯤꯗꯃꯛꯇ USAꯗ ꯆꯌꯣꯜ ꯑꯁꯤꯒꯤ ꯃꯅꯨꯡꯗ ꯇ꯭ꯔꯦꯅꯤꯡ ꯆꯠꯊꯕ ꯍꯧꯔꯒꯅꯤ꯫ ꯃꯁꯥꯒꯤ ꯆꯍꯤ 27 ꯁꯨꯔꯕ ꯋꯦꯠꯂꯤꯐꯇꯔ ꯑꯁꯤꯅ ꯍꯦꯗ ꯀꯣꯆ ꯑꯣꯏꯔꯤꯕ ꯕꯤꯖꯣꯏ ꯁꯔꯃꯒꯤ ꯃꯈꯥꯗ ꯑꯃꯗꯤ USAꯒꯤ ꯁꯦꯟꯠ ꯂꯨꯏꯁꯀꯤ ꯃꯈꯥꯗ ꯊꯥ ꯈꯔ ꯇ꯭ꯔꯦꯅꯤꯡ ꯆꯠꯊꯗꯨꯅ ꯂꯥꯛꯈꯤ꯫ ꯃꯥꯒꯤ ꯄꯥꯟꯗꯝꯗꯤ ꯆꯌꯣꯜ 4 ꯅꯠꯇ꯭ꯔꯒꯅ 5 ꯑꯁꯤꯗ ꯍꯦꯟꯅ ꯐꯖꯕ ꯄꯔꯐꯣꯔꯃꯦꯟꯁ ꯄꯤꯅꯕꯒꯤꯗꯃꯛꯇ ꯁꯔꯃꯅ PTIꯗ ꯐꯣꯡꯗꯣꯛꯈ꯭ꯔꯦ꯫ ꯃꯥꯅ ꯍꯧꯖꯤꯛ ꯐꯥꯎꯕꯗ ꯐꯖꯕ ꯄꯔꯐꯣꯔꯃꯦꯟꯁ ꯄꯤꯗꯨꯅ ꯂꯥꯛꯂꯤ꯫ ꯃꯥꯒꯤ ꯄꯥꯟꯗꯝꯗꯤ ꯑꯦꯄ꯭ꯔꯤꯜ ꯊꯥꯗ ꯄꯥꯡꯊꯣꯛꯀꯗꯧꯔꯤꯕ ꯊꯕꯛ ꯊꯧꯔꯝꯁꯤꯡꯗ ꯃꯥꯏ ꯄꯥꯛꯅꯅꯕꯒꯤꯗꯃꯛ ꯌꯥꯝꯅ ꯀꯟꯅ ꯍꯣꯠꯅꯒꯅꯤ ꯍꯥꯏꯅ ꯁꯔꯃꯗ ꯃꯍꯥꯛꯅ ꯍꯥꯏꯈꯤ꯫ ꯆꯅꯨꯅ ꯁ꯭ꯅꯦꯆꯇ ꯌꯥꯝꯅ ꯅꯤꯡꯊꯤꯅ ꯁꯥꯟꯅꯅꯕ ꯍꯣꯠꯅꯈꯤ, ꯑꯗꯨꯕꯨ ꯍꯧꯖꯤꯛ ꯐꯥꯎꯕꯒꯤ ꯑꯣꯏꯅꯗꯤ ꯃꯥꯒꯤ ꯌꯦꯠ ꯊꯪꯕ ꯄꯥꯝꯕꯣꯝ ꯑꯃꯗꯤ ꯕꯦꯛ ꯊꯪꯕ ꯁꯔꯨꯛꯇ ꯁꯣꯛꯄꯅ ꯃꯔꯝ ꯑꯣꯏꯔꯒ ꯑꯋꯥꯕ ꯈꯔꯗꯤ ꯃꯥꯌꯣꯛꯅꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫